ꯃꯐꯝ ꯀꯌꯥꯗ ꯅꯥꯒꯥ ꯃꯤꯆꯝ ꯇꯔꯨꯛ ꯇꯦꯛꯇ ꯀꯥꯏꯗꯅ ꯊꯥꯗꯣꯔꯛꯅꯕ ꯗꯤꯃꯥꯟ ꯇꯧꯔꯤ꯫ ꯐꯥꯖꯤꯟꯈꯤꯕ ꯃꯤꯆꯝ ꯇꯔꯨꯛ ꯊꯥꯗꯣꯔꯛꯎ ꯍꯥꯏꯅ ꯅꯥꯒꯥ, ꯃꯤꯇꯩ ꯑꯃꯁꯨꯡ ꯅꯦꯄꯥꯂꯤ ꯅꯨꯄꯤꯁꯤꯡꯅ ꯀꯪꯂꯥꯇꯣꯡꯕꯤ ꯀꯩꯊꯦꯜꯗ ꯄ꯭ꯔꯣꯇꯦꯁ ꯇꯧꯈ꯭ꯔꯤ꯫ ꯃꯤꯆꯝ ꯉꯥꯛ ꯁꯦꯟꯕ ꯉꯝꯗ꯭ꯔꯕꯗꯤ ꯂꯩꯉꯥꯛ ꯂꯩꯔꯨꯕꯒꯤ ꯀꯔꯤ ꯀꯥꯟꯅꯔꯤ? ꯃꯤꯆꯝ ꯇꯔꯨꯛ ꯍꯤꯡꯂꯤꯕ꯭ꯔꯥ ꯅꯠꯇ꯭ꯔꯒꯅ ꯁꯤꯈ꯭ꯔꯕ꯭ꯔꯥ ꯍꯥꯏꯕꯁꯤ ꯂꯩꯉꯥꯛꯅ ꯃꯤꯌꯥꯝꯗ ꯈꯪꯍꯜꯂꯨ꯫ ꯂꯪꯖꯪꯂꯤꯌꯨ ꯀꯃꯩ꯫ ꯊꯥ ꯑꯁꯤꯒꯤ 13ꯒꯤ ꯑꯌꯨꯛꯇ ꯀꯣꯠꯂꯦꯟ ꯑꯃꯁꯨꯡ ꯀꯣꯠꯖꯤꯝ ꯈꯨꯜ ꯑꯅꯤꯒꯤ ꯃꯔꯛꯇ ꯑꯦꯝꯕꯨꯁ ꯇꯧꯗꯨꯅ ꯃꯤꯆꯝ ꯑꯍꯨꯝ ꯍꯥꯠꯈꯤꯕ ꯑꯃꯁꯨꯡ ꯑꯇꯣꯞꯄ ꯃꯔꯤꯕꯨꯅ ꯁꯣꯛꯍꯟꯈꯤꯕ ꯊꯧꯗꯣꯛ ꯊꯣꯛꯈ꯭ꯔꯕ ꯃꯇꯨꯡ, ꯅꯨꯃꯤꯠꯇꯨꯒꯤ ꯅꯨꯃꯤꯠꯌꯨꯡꯕ ꯃꯃꯥꯡ ꯐꯥꯎꯕꯒꯤ ꯃꯅꯨꯡꯗ ꯂꯩꯔꯣꯟ ꯕꯩꯐꯩ ꯀꯨꯀꯤ ꯈꯨꯜꯗꯒꯤ ꯅꯨꯄꯤ 12 ꯑꯃꯁꯨꯡ ꯅꯨꯄꯥ ꯇꯔꯨꯛ, ꯄꯨꯟꯅ ꯅꯥꯒꯥ ꯃꯤꯆꯝ 18 ꯐꯥꯖꯤꯜꯂꯨꯔꯕ ꯃꯇꯨꯡ, ꯊꯥ ꯑꯁꯤꯒꯤ 14ꯒꯤ ꯑꯍꯤꯡꯗ ꯅꯨꯄꯤ 12 ꯊꯥꯗꯣꯔꯛꯂꯒ ꯂꯦꯝꯍꯧꯔꯤꯕ ꯅꯨꯄꯥ ꯇꯔꯨꯛꯇꯤ ꯍꯧꯖꯤꯛ ꯐꯥꯎꯕꯗ ꯍꯤꯡꯂꯤ ꯅꯠꯇ꯭ꯔꯒꯅ ꯆꯪꯂꯤ ꯍꯥꯏꯕ ꯈꯪꯗꯅ ꯂꯩꯔꯛꯄꯒꯤ ꯃꯥꯌꯣꯛꯇ ꯃꯐꯝ ꯀꯌꯥꯗ ꯃꯈꯣꯏ ꯇꯔꯨꯛꯄꯨ ꯇꯦꯛꯇ ꯀꯥꯏꯗꯅ ꯊꯥꯗꯣꯔꯛꯀꯗꯕꯅꯤ ꯍꯥꯏꯕꯒꯤ ꯗꯤꯃꯥꯟ ꯇꯧꯔꯗꯨꯅ ꯈꯣꯡꯖꯪ ꯀꯌꯥ ꯆꯪꯁꯤꯜꯂꯤ꯫ ꯀꯥꯎꯕ꯭ꯔꯨ ꯔꯦꯟꯖ ꯂꯤꯌꯥꯡꯃꯩ ꯋꯨꯃꯦꯟꯁ ꯌꯨꯅꯤꯌꯟꯅ ꯁꯤꯟꯗꯨꯅ ꯅꯍꯥꯟꯁꯨ ꯇꯣꯉꯥꯟ ꯇꯣꯉꯥꯟ ꯐꯨꯔꯨꯞꯁꯤꯡꯒꯤ ꯅꯨꯄꯤꯁꯤꯡꯅ ꯁꯔꯨꯛ ꯌꯥꯕ ꯈꯣꯡꯆꯠ ꯑꯃ NH2 Imphal Dimapur ꯂꯝꯕꯤꯗ ꯆꯠꯇꯨꯅ ꯗꯤꯃꯥꯟ ꯑꯁꯤ ꯇꯛꯁꯤꯟꯈ꯭ꯔꯕ ꯃꯇꯨꯡ, ꯉꯔꯥꯡꯁꯨ ꯅꯨꯃꯤꯠꯌꯨꯡꯕ ꯃꯇꯨꯡꯗꯒꯤ ꯍꯧꯔꯗꯨꯅ ꯀꯪꯂꯥꯇꯣꯡꯕꯤ ꯀꯩꯊꯦꯜꯗ ꯋꯥꯀꯠ ꯈꯣꯡꯖꯪ ꯆꯪꯁꯤꯟꯈ꯭ꯔꯤ꯫ ꯉꯔꯥꯡꯒꯤ ꯈꯣꯡꯖꯪꯗ ꯀꯪꯂꯥꯇꯣꯡꯕꯤ ꯑꯃꯁꯨꯡ ꯅꯥꯝꯗꯤꯂꯣꯡꯒꯤ ꯂꯤꯌꯥꯡꯃꯩ ꯅꯥꯒꯥ ꯅꯨꯄꯤꯁꯤꯡ ꯌꯥꯎꯅ ꯃꯤꯇꯩ ꯑꯃꯁꯨꯡ ꯅꯦꯄꯥꯂꯤꯒꯤ ꯅꯨꯄꯤꯁꯤꯡꯅ ꯁꯔꯨꯛ ꯌꯥꯈꯤ꯫ ꯈꯣꯡꯖꯪ ꯑꯁꯤꯗ ꯁꯔꯨꯛ ꯌꯥꯈꯤꯕꯁꯤꯡꯅ ꯀꯨꯀꯤ ꯈꯨꯠꯂꯥꯏ ꯄꯥꯏꯕꯁꯤꯡꯅ ꯃꯔꯥꯜ ꯂꯩꯇꯕ ꯅꯥꯒꯥ ꯃꯤꯆꯝꯁꯤꯡꯕꯨ ꯐꯥꯖꯤꯟꯗꯨꯅ ꯊꯝꯕ ꯌꯥꯅꯤꯡꯗꯦ꯫ ꯃꯈꯣꯏ ꯇꯔꯨꯛꯄꯨ ꯀꯟꯗꯤꯁꯟ ꯑꯃꯠꯇ ꯌꯥꯎꯗꯅ ꯊꯥꯗꯣꯔꯛꯀꯗꯕꯅꯤ꯫ ꯑꯩꯈꯣꯏꯅ ꯑꯆꯨꯝꯕꯒꯤꯗꯃꯛ ꯂꯦꯞꯂꯤ꯫ ꯃꯤꯆꯝꯁꯤꯡꯒꯤ ꯄꯨꯟꯁꯤꯕꯨ ꯃꯟꯇꯤꯛꯅꯕꯒꯤ ꯈꯨꯠꯂꯥꯏ ꯑꯣꯏꯍꯟꯒꯅꯨ꯫ ꯐꯨꯔꯨꯞ ꯈꯨꯗꯤꯡꯃꯛꯀꯤ ꯃꯤꯌꯥꯝꯗ ꯃꯤꯑꯣꯏꯕꯒꯤ ꯍꯛ ꯐꯪꯍꯜꯂꯨ ꯑꯃꯁꯨꯡ ꯃꯈꯣꯏ ꯇꯔꯨꯛꯄꯨ ꯑꯊꯨꯕ ꯃꯇꯝꯗ ꯇꯦꯛꯇ ꯀꯥꯏꯗꯅ ꯊꯥꯗꯣꯔꯛꯎ ꯍꯥꯏꯕ ꯈꯣꯜꯂꯥꯎꯁꯤꯡ ꯂꯥꯎꯈꯤ꯫ ꯑꯃꯔꯣꯝꯗ, ꯃꯌꯥꯡ ꯏꯝꯐꯥꯜ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯜꯂꯤꯕ ꯎꯆꯤꯋꯥ ꯀꯕꯨꯏ ꯈꯨꯜꯒꯤ ꯒ꯭ꯔꯥꯎꯟꯗꯁꯨ ꯎꯆꯤꯋꯥ ꯀꯕꯨꯏ ꯋꯨꯃꯦꯟ ꯁꯣꯁꯥꯏꯇꯤꯅ ꯁꯤꯟꯗꯨꯅ ꯅꯥꯒꯥ ꯃꯤꯆꯝ ꯇꯔꯨꯛꯄꯨ ꯑꯊꯨꯕ ꯃꯇꯝꯗ ꯇꯦꯛꯇ ꯀꯥꯏꯗꯅ ꯊꯥꯗꯣꯔꯛꯀꯗꯕꯅꯤ ꯍꯥꯏꯕꯒꯤ ꯗꯤꯃꯥꯟ ꯇꯧꯔꯗꯨꯅ ꯋꯥꯀꯠ ꯈꯣꯡꯖꯪ ꯆꯪꯁꯤꯟꯈ꯭ꯔꯦ꯫ ꯈꯣꯡꯖꯪꯗ ꯁꯔꯨꯛ ꯌꯥꯈꯤꯕ ꯁꯣꯁꯥꯏꯇꯤ ꯑꯁꯤꯒꯤ ꯄ꯭ꯔꯁꯤꯗꯦꯟ ꯂꯨꯡꯖꯪꯂꯤꯌꯨ ꯀꯃꯩꯅ ꯍꯥꯏ, ꯂꯩꯉꯥꯛ ꯑꯃ ꯂꯩꯔꯕꯗꯤ ꯃꯤꯌꯥꯝꯕꯨ ꯉꯥꯛ ꯁꯦꯟꯒꯗꯕꯅꯤ꯫ ꯂꯩꯉꯥꯛ ꯂꯩꯅ ꯂꯩꯅ ꯃꯤꯆꯝ ꯃꯤꯌꯥꯝꯕꯨ ꯉꯥꯛ ꯁꯦꯟꯕ ꯉꯝꯗ꯭ꯔꯕꯗꯤ ꯂꯩꯉꯥꯛ ꯂꯩꯔꯨꯕꯒꯤ ꯀꯔꯤ ꯀꯥꯟꯅꯔꯤ ꯍꯥꯏꯔꯗꯨꯅ ꯍꯧꯖꯤꯛ ꯂꯩꯔꯤꯕ ꯂꯩꯉꯥꯛ ꯑꯁꯤꯅ ꯑꯆꯨꯝꯕ ꯋꯥꯌꯦꯜ ꯄꯨꯊꯣꯛꯄꯤꯌꯨ꯫ ꯀꯨꯀꯤ ꯅꯥꯔꯀꯣ ꯇꯦꯔꯣꯔꯤꯁꯁꯤꯡꯅ ꯐꯥꯖꯤꯟꯗꯨꯅ ꯊꯝꯂꯛꯂꯤꯕ ꯃꯤꯑꯣꯏ ꯇꯔꯨꯛ ꯑꯊꯨꯕ ꯃꯇꯝꯗ ꯇꯦꯛꯇ ꯀꯥꯏꯗꯅ ꯊꯥꯗꯣꯛꯄꯤꯌꯨ꯫ ꯃꯈꯣꯏꯒꯤ ꯏꯃꯨꯡꯗ ꯁꯤꯟꯅꯕꯤꯌꯨ ꯑꯃꯗꯤ ꯃꯈꯣꯏ ꯇꯔꯨꯛ ꯁꯤꯈ꯭ꯔꯕ꯭ꯔꯥ ꯅꯠꯇ꯭ꯔꯒꯅ ꯍꯤꯡꯂꯤꯕ꯭ꯔꯥ ꯍꯥꯏꯕꯗꯨ ꯂꯩꯉꯥꯛꯅ ꯆꯞ ꯆꯥꯅ ꯃꯤꯌꯥꯝꯗ ꯈꯪꯍꯟꯕꯤꯌꯨ ꯍꯥꯏꯈꯤ꯫ ꯆꯨꯔꯆꯥꯟꯄꯨꯔꯗꯁꯨ ꯔꯣꯡꯃꯩ ꯅꯥꯒꯥ ꯂꯨꯞ-ꯐꯣꯔꯝ ꯃꯅꯤꯄꯨꯔ, NTAꯅ ꯁꯤꯟꯗꯨꯅ ꯅꯥꯒꯥ ꯃꯤꯆꯝ ꯇꯔꯨꯛ ꯐꯥꯖꯤꯟꯗꯨꯅ ꯊꯝꯂꯛꯄ ꯊꯧꯑꯣꯡ ꯑꯁꯤ ꯂꯣꯒꯤ ꯋꯥꯡꯃꯗꯅꯤ ꯍꯥꯏꯔꯗꯨꯅ ꯃꯈꯣꯏ ꯇꯔꯨꯛꯄꯨ ꯑꯊꯨꯕ ꯃꯇꯝꯗ ꯃꯤꯑꯣꯏꯕꯒꯤ ꯃꯤꯅꯨꯡꯁꯤ ꯌꯦꯡꯗꯨꯅ ꯇꯦꯛꯇ ꯀꯥꯏꯗꯅ ꯊꯥꯗꯣꯛꯄꯤꯔꯛꯎ ꯍꯥꯏꯅ ꯋꯥꯀꯠ ꯈꯣꯡꯖꯪ ꯆꯪꯁꯤꯟꯈ꯭ꯔꯦ꯫ ꯃꯅꯤꯄꯨꯔ ꯂꯩꯉꯥꯛꯅ ꯃꯤꯆꯝ ꯇꯔꯨꯛ ꯔꯦꯁꯀ꯭ꯌꯨ ꯇꯧꯅꯕ ꯑꯣꯄꯔꯦꯁꯟ ꯆꯠꯊꯔꯤ ꯍꯥꯏꯔꯒꯁꯨ ꯂꯪꯂꯥ ꯂꯪꯖꯤꯟ ꯐꯪꯕ ꯉꯝꯗ꯭ꯔꯤ꯫ ꯃꯐꯝ ꯈꯪꯗ꯭ꯔꯤꯕ ꯅꯥꯒꯥ ꯃꯤꯆꯝ ꯇꯔꯨꯛꯀꯤ ꯃꯅꯨꯡꯗ ꯌꯥꯎꯔꯤꯕ ꯄꯥꯁꯇꯔ ꯗꯣꯛꯇꯔ ꯃꯅꯨ ꯊꯤꯌꯨꯃꯩꯒꯤ ꯂꯣꯏꯅꯕꯤꯅ ꯏꯄꯨꯔꯣꯏꯕꯕꯨ ꯍꯤꯡꯅ ꯁꯤꯟꯅꯕꯤꯌꯨ ꯍꯥꯏꯗꯨꯅ ꯇꯦꯡꯊꯥꯔꯛꯂꯤ꯫ ꯀꯥꯡꯄꯣꯛꯄꯤ ꯗꯤꯁꯇ꯭ꯔꯤꯛꯀꯤ ꯀꯣꯠꯂꯦꯟ ꯑꯃꯁꯨꯡ ꯀꯣꯠꯖꯤꯝ ꯈꯨꯜ ꯑꯅꯤꯒꯤ ꯃꯔꯛꯇ ꯆꯠꯄ ꯂꯝꯕꯤꯒꯤ ꯃꯐꯝ ꯑꯃꯗ ꯀꯨꯀꯤ ꯈꯨꯠꯂꯥꯏ ꯄꯥꯏꯕ ꯈꯨꯠꯄꯨ ꯑꯃꯅ ꯆꯠꯊꯕꯅꯤ ꯆꯤꯡꯅꯕ ꯑꯦꯝꯕꯨꯁꯇ ꯊꯥꯗꯧ ꯆꯔꯆ ꯂꯤꯗꯔ ꯌꯥꯎꯅ ꯃꯤꯆꯝ ꯑꯍꯨꯝ ꯍꯥꯠꯈꯤꯕ ꯑꯃꯁꯨꯡ ꯑꯇꯣꯞꯄ ꯃꯔꯤꯕꯨꯅ ꯁꯣꯛꯍꯟꯈꯤꯕ ꯊꯧꯗꯣꯛ ꯊꯣꯛꯈ꯭ꯔꯕ ꯃꯇꯨꯡ, ꯏꯀꯥꯟ ꯀꯥꯟꯅꯗꯅ ꯄꯨꯡ 2ꯔꯣꯝꯒꯤ ꯃꯅꯨꯡꯗ ꯂꯩꯔꯣꯟ ꯕꯥꯏꯐꯩ ꯀꯨꯀꯤ ꯈꯨꯜꯗꯒꯤ ꯐꯥꯔꯒ ꯃꯃꯤꯠ ꯑꯃꯗꯤ ꯃꯈꯨꯠ ꯄꯨꯟꯁꯤꯜꯂꯒ ꯄꯨꯈꯤꯕ ꯅꯥꯒꯥ ꯃꯤꯆꯝ ꯇꯔꯨꯛꯀꯤ ꯃꯅꯨꯡꯗ ꯌꯥꯎꯔꯤꯕ ꯔꯤꯚꯔꯦꯟ ꯗꯣꯛꯇꯔ ꯃꯅꯨ ꯊꯤꯌꯨꯃꯩ, ꯄꯥꯁꯇꯔꯒꯤ ꯂꯣꯏꯅꯕꯤ ꯀꯆꯤꯌꯥꯛ ꯂꯨꯡꯂꯨ ꯊꯤꯌꯨꯃꯩ, ꯆꯍꯤ 43ꯅ ꯃꯍꯥꯛꯀꯤ ꯃꯄꯨꯔꯣꯏꯕꯕꯨ ꯍꯤꯡꯅ ꯃꯉꯣꯟꯗ ꯁꯤꯟꯅꯕꯤꯌꯨ ꯅꯠꯇꯅ ꯑꯇꯣꯞꯄ ꯑꯄꯥꯝꯕ ꯑꯃꯠꯇ ꯂꯩꯇꯦ ꯍꯥꯏꯅ ꯐꯣꯡꯗꯣꯔꯛꯂꯤ꯫ ꯉꯔꯥꯡ ꯅꯨꯃꯤꯗꯥꯡ ꯋꯥꯏꯔꯝ ꯃꯤꯗꯤꯌꯥ ꯑꯃꯒ ꯁꯥꯟꯅꯈꯤꯕ ꯋꯥꯔꯤꯗ ꯃꯍꯥꯛꯅ ꯍꯥꯏꯈꯤꯕꯗ, ꯑꯩꯍꯥꯛꯅ ꯍꯧꯖꯤꯛ ꯄꯥꯏꯔꯤꯕ ꯏꯌꯥꯔꯇꯦꯜꯒꯤ ꯁꯤꯝ ꯀꯥꯔꯗ ꯑꯁꯤ ꯑꯅꯧꯕ ꯇꯥꯟꯊꯣꯛꯂꯒ ꯅꯍꯥꯟ ꯈꯛꯇꯃꯛ ꯐꯪꯕꯅꯤ꯫ ꯑꯩꯍꯥꯛꯅ ꯄꯥꯏꯕ ꯃꯣꯕꯥꯏꯜ ꯍꯦꯟꯁꯦꯠ ꯑꯗꯨ ꯂꯨꯄꯥ 43,000ꯔꯣꯝ ꯄꯤꯕ ꯁꯦꯝꯁꯨꯡꯒꯤ ꯍꯦꯟꯁꯦꯠꯅꯤ꯫ ꯃꯗꯨꯗ ꯏꯌꯥꯔꯇꯦꯜꯒꯤ ꯁꯤꯝ ꯀꯥꯔꯗ ꯍꯥꯞꯂꯒ ꯁꯤꯖꯤꯟꯅꯔꯛꯄꯅꯤ꯫ ꯑꯗꯨꯕꯨ ꯊꯥ ꯑꯁꯤꯒꯤ 13ꯗ ꯏꯄꯨꯔꯣꯏꯕ ꯌꯥꯎꯅ ꯅꯥꯒꯥ ꯃꯤꯆꯝ ꯇꯔꯨꯛ ꯑꯃꯁꯨꯡ ꯑꯩ ꯏꯁꯥꯃꯛ ꯌꯥꯎꯅ ꯅꯨꯄꯤ 12ꯒ ꯄꯨꯟꯅ ꯃꯤꯑꯣꯏ 18 ꯐꯥꯗꯨꯅ ꯄꯨꯕ ꯃꯇꯝꯗ ꯑꯩꯍꯥꯛꯀꯤ ꯃꯣꯕꯥꯏꯜ ꯐꯣꯟ ꯍꯦꯟꯁꯦꯠ ꯑꯗꯨ ꯃꯈꯣꯏꯅ ꯂꯧꯍꯧꯈꯤꯕꯅꯤ꯫ ꯑꯗꯨꯕꯨ ꯑꯩꯍꯥꯛꯀꯤ ꯃꯣꯕꯥꯏꯜ ꯅꯝꯕꯔ ꯍꯣꯡꯗꯣꯛꯅꯤꯡꯗꯕꯗꯒꯤ ꯑꯃꯨꯛ ꯑꯅꯧꯕ ꯇꯥꯟꯊꯣꯛꯂꯒ ꯅꯍꯥꯟꯗꯒꯤ ꯍꯧꯅ ꯁꯤꯖꯤꯟꯅꯔꯛꯄꯅꯤ ꯍꯥꯏꯔꯤ꯫ ꯑꯩꯍꯥꯛꯀꯤ ꯏꯄꯨꯔꯣꯏꯕꯅ ꯁꯤꯖꯤꯟꯅꯕ ꯃꯣꯕꯥꯏꯜ ꯍꯦꯟꯁꯦꯠꯇ ꯌꯥꯎꯕ ꯃꯍꯥꯛꯀꯤ ꯐꯣꯟ ꯅꯝꯕꯔꯅ 7085518513ꯅꯤ ꯍꯥꯏꯅ ꯐꯣꯡꯗꯣꯛꯈꯤ꯫ ꯍꯧꯖꯤꯛ ꯐꯥꯎꯕ ꯃꯐꯝ ꯈꯪꯗ꯭ꯔꯤꯕ ꯅꯥꯒꯥ ꯃꯤꯆꯝ ꯇꯔꯨꯛꯅ ꯁꯤꯖꯤꯟꯅꯕ ꯃꯣꯕꯥꯏꯜ ꯅꯝꯕꯔꯁꯤꯡꯒꯤ ꯃꯅꯨꯡꯗꯒꯤ ꯈꯔꯗ ꯀꯣꯜ ꯇꯧꯕꯗ ꯁ꯭ꯋꯤꯆ ꯑꯣꯐ ꯇꯧꯔꯦ ꯅꯠꯇ꯭ꯔꯒꯅ ꯅꯣꯠ ꯔꯤꯆꯦꯕꯜ ꯑꯣꯏꯔꯦ ꯍꯥꯏꯅ ꯈꯨꯝꯂꯛꯄ ꯌꯥꯎꯏ ꯑꯃꯁꯨꯡ ꯅꯝꯕꯔ ꯈꯔꯗꯗꯤ ꯔꯤꯡꯇꯣꯟ ꯆꯠꯂꯕꯁꯨ ꯔꯤꯁꯤꯞ ꯇꯧꯔꯛꯇꯦ ꯍꯥꯏꯅ ꯐꯣꯡꯗꯣꯛꯂꯗꯨꯅ ꯃꯍꯥꯛꯅ ꯍꯥꯏ, ꯃꯤꯆꯝ ꯇꯔꯨꯛꯀꯤ ꯃꯣꯕꯥꯏꯜ ꯐꯣꯟꯁꯤꯡ ꯑꯗꯨ ꯃꯈꯣꯏꯕꯨ ꯐꯥꯔꯤꯕꯁꯤꯡꯅ ꯂꯧꯁꯤꯜꯂꯕꯁꯨ ꯑꯗꯨꯃꯛ ꯃꯈꯥ ꯇꯥꯅ ꯃꯈꯣꯏꯅ ꯁꯤꯖꯤꯟꯅꯕ ꯌꯥꯎꯔꯤꯕ ꯃꯥꯜꯂꯤ ꯍꯥꯏꯅ ꯐꯣꯡꯗꯣꯔꯛꯈꯤ꯫ ꯃꯍꯥꯛꯅ ꯑꯃꯁꯨꯡ ꯃꯍꯥꯛꯀꯤ ꯃꯄꯨꯔꯣꯏꯕꯕꯨ ꯃꯇꯧ ꯀꯔꯝꯅ ꯂꯩꯔꯣꯟ ꯚꯥꯏꯐꯩ ꯀꯨꯀꯤ ꯈꯨꯜꯗꯒꯤ ꯐꯥꯈꯤꯕꯅꯣ ꯍꯥꯏꯅ ꯍꯪꯂꯨꯕꯗ ꯃꯍꯥꯛꯅ ꯍꯥꯏ, ꯊꯧꯗꯣꯛ ꯊꯣꯛꯄ ꯊꯥ ꯑꯁꯤꯒꯤ 13ꯒꯤ ꯃꯃꯥꯡ ꯃꯦ 12, ꯏꯪ 2026ꯇ ꯃꯐꯝ ꯈꯪꯗ꯭ꯔꯤꯕ ꯃꯍꯥꯛ ꯑꯩꯍꯥꯛꯀꯤ ꯏꯄꯨꯔꯣꯏꯕꯒꯤ ꯃꯅꯥꯎꯅꯨꯄꯥ ꯂꯨꯍꯣꯡꯕꯅꯤ꯫ ꯑꯩꯈꯣꯏ ꯀꯣꯟꯁꯥ ꯈꯨꯜꯒꯤ ꯈꯨꯟꯖꯥ ꯉꯥꯛꯇꯅꯤ꯫ ꯑꯗꯨꯕꯨ ꯈꯨꯜꯗ ꯏꯅꯦꯝꯄꯣꯛꯀ ꯏꯀꯨꯕꯣꯛꯀ ꯂꯩꯔꯒ ꯏꯄꯨꯔꯣꯏꯕꯒ ꯑꯩꯒ ꯑꯃꯁꯨꯡ ꯏꯆꯥꯁꯤꯡꯒꯅ ꯂꯩꯃꯈꯣꯡꯗ ꯂꯩꯕꯅꯤ꯫ ꯂꯨꯍꯣꯡꯕꯒꯤ ꯊꯧꯔꯝ ꯄꯥꯡꯊꯣꯛꯂꯕ ꯃꯇꯨꯡꯗ ꯏꯔꯥꯡ ꯐꯠꯇꯦ ꯍꯥꯏꯗꯨꯅ ꯑꯩꯒꯤ ꯏꯆꯥꯅꯨꯄꯤ ꯆꯍꯤ 12 ꯁꯨꯔꯕꯤ ꯑꯃꯒ ꯆꯍꯤ 10 ꯁꯨꯔꯕ ꯑꯃꯒ ꯑꯅꯤꯃꯛ ꯅꯨꯃꯤꯗꯥꯡ ꯂꯩꯃꯈꯣꯡꯗ ꯂꯩꯕ ꯑꯩꯈꯣꯏꯒꯤ ꯌꯨꯝꯗ ꯊꯤꯜꯂꯨꯔꯕꯅꯤ꯫ ꯏꯄꯨꯔꯣꯏꯕꯒ ꯑꯩꯒꯅ ꯂꯨꯍꯣꯡꯕ ꯊꯧꯔꯝꯒꯤ ꯃꯊꯪꯒꯤ ꯅꯨꯃꯤꯠ ꯃꯦ 13ꯗ ꯈꯨꯜꯗꯒꯤ ꯂꯩꯃꯈꯣꯡꯗ ꯀꯨꯝꯂꯁꯤ ꯍꯥꯏꯗꯨꯅ ꯂꯥꯛꯄꯗ ꯊꯧꯗꯣꯛ ꯑꯗꯨ ꯃꯥꯌꯣꯛꯅꯈꯤꯕꯅꯤ ꯍꯥꯏꯔꯤ꯫ ꯑꯩꯈꯣꯏꯕꯨ ꯐꯥꯔꯕ ꯃꯇꯨꯡꯗ ꯃꯤꯠ ꯑꯃꯁꯨꯡ ꯈꯨꯠ ꯄꯨꯟꯁꯤꯟꯕꯒ ꯂꯣꯏꯅꯅ ꯑꯩꯈꯣꯏꯅ ꯄꯥꯏꯔꯛꯄ ꯃꯣꯕꯥꯏꯜ ꯐꯣꯟꯁꯤꯡꯁꯨ ꯃꯨꯟꯈꯤ꯫ ꯃꯍꯥꯛ ꯌꯥꯎꯅ ꯆꯍꯤ 2 ꯈꯛꯇ ꯉꯥꯏꯔꯤꯕꯤ ꯅꯨꯄꯤ ꯃꯆꯥ ꯑꯃ ꯑꯃꯁꯨꯡ ꯆꯍꯤ 72 ꯁꯨꯔꯕꯤ ꯅꯨꯄꯤ ꯑꯃꯒ ꯄꯨꯟꯅ ꯅꯨꯄꯤ 12 ꯐꯥꯖꯤꯜꯂꯕ ꯃꯇꯨꯡ ꯃꯊꯪꯒꯤ ꯅꯨꯃꯤꯠ ꯃꯦ 14ꯒꯤ ꯑꯍꯤꯡꯗ ꯈꯨꯠꯁꯤꯟꯅꯔꯛꯄꯗꯒꯤ ꯃꯦ 15ꯒꯤ ꯑꯌꯨꯛꯇ ꯀꯣꯟꯁꯥ ꯈꯨꯜ ꯌꯧꯔꯛꯈꯤꯕꯒꯤ ꯃꯅꯨꯡꯗ ꯃꯈꯣꯏꯕꯨ ꯐꯥꯔꯤꯕꯁꯤꯡꯅ ꯐꯨ ꯆꯩꯕꯅꯆꯤꯡꯕ ꯇꯧꯔꯛꯄ꯭ꯔꯥ ꯍꯥꯏꯅ ꯍꯪꯂꯨꯕꯗꯗꯤ ꯐꯨ ꯆꯩꯕꯗꯤ ꯇꯧꯔꯛꯇꯦ ꯍꯥꯏꯅ ꯈꯨꯝꯂꯛꯈꯤ꯫ ꯂꯣꯏꯅꯅ ꯉꯔꯥꯡ ꯅꯨꯃꯤꯗꯥꯡ ꯋꯥꯏꯔꯝ ꯃꯍꯥꯛꯀ ꯋꯥꯔꯤ ꯁꯥꯟꯅꯈꯤꯕ ꯄꯨꯡꯐꯝ ꯐꯥꯎꯕꯗ ꯃꯄꯨꯔꯣꯏꯕ ꯌꯥꯎꯅ ꯅꯥꯒꯥ ꯃꯤꯆꯝ ꯇꯔꯨꯛꯀꯤ ꯏ-ꯄꯥꯎ ꯀꯔꯤ ꯂꯩꯕꯒꯦ ꯍꯥꯏꯅ ꯍꯪꯂꯨꯕꯗ ꯃꯉꯣꯟꯗꯗꯤ ꯀꯅꯥꯃꯠꯇꯅ ꯃꯈꯣꯏ ꯇꯔꯨꯛꯀꯤ ꯃꯇꯥꯡꯗ ꯀꯔꯤꯒꯨꯝꯕ ꯋꯥꯐꯝ ꯑꯃꯠꯇ ꯍꯥꯏꯔꯛꯄ ꯂꯩꯇ꯭ꯔꯤ꯫ ꯃꯍꯥꯛꯅ ꯍꯧꯖꯤꯛ ꯄꯥꯝꯂꯤꯕꯗꯤ ꯃꯍꯥꯛꯀꯤ ꯃꯄꯨꯔꯣꯏꯕꯕꯨ ꯍꯤꯡꯅ ꯃꯍꯥꯛꯀꯤ ꯃꯈꯨꯠꯇ ꯁꯤꯟꯅꯕꯤꯕ ꯈꯛꯇꯅꯤ ꯍꯥꯏꯅ ꯐꯣꯡꯗꯣꯔꯛꯈꯤ꯫ ꯃꯐꯝ ꯈꯪꯗ꯭ꯔꯤꯕ ꯃꯄꯨꯔꯣꯏꯕ ꯗꯣꯛꯇꯔ ꯃꯅꯨ ꯊꯤꯌꯨꯃꯩꯅ ꯀꯪꯂꯥꯇꯣꯡꯕꯤ ꯌꯥꯎꯅ ꯂꯩꯃꯈꯣꯡꯗ ꯂꯩꯕ ꯅꯦꯄꯥꯂꯤ ꯑꯃꯁꯨꯡ ꯃꯤꯇꯩ ꯈ꯭ꯔꯤꯁꯇꯤꯌꯥꯟꯁꯤꯡꯒꯤ ꯆꯔꯆ ꯑꯍꯨꯝꯒꯤ ꯄꯥꯁꯇꯔ ꯑꯣꯏꯗꯨꯅ ꯂꯩꯔꯛꯈꯤꯕꯅꯤ꯫ ꯃꯍꯥꯛꯀꯤ ꯃꯄꯨꯔꯣꯏꯕꯕꯨ ꯇꯦꯛꯇ ꯀꯥꯏꯗꯅ ꯃꯍꯥꯛꯀꯤ ꯃꯈꯨꯠꯇ ꯁꯤꯟꯅꯕꯤꯌꯨ ꯍꯥꯏꯅ ꯐꯣꯡꯗꯣꯔꯛꯈꯤ꯫ ꯆꯨꯔꯆꯥꯟꯄꯨꯔ ꯗꯤꯁꯇ꯭ꯔꯤꯛꯇꯒꯤ ꯃ꯭ꯌꯥꯟꯃꯥꯔ ꯃꯆꯥ ꯑꯃ ꯌꯥꯎꯅ ꯃꯤꯑꯣꯏ ꯑꯅꯤ ꯕ꯭ꯔꯥꯎꯟ ꯁꯨꯒꯔ ꯀꯤꯂꯣ 2 ꯍꯦꯟꯕꯒ ꯀꯣꯟꯅꯅ ꯐꯥꯔꯤ꯫ ꯄꯨꯂꯤꯁꯅ ꯉꯔꯥꯡ ꯆꯨꯔꯆꯥꯟꯄꯨꯔ ꯗꯤꯁꯇ꯭ꯔꯤꯛꯀꯤ ꯁꯤꯡꯍꯥꯠ PSꯅ ꯀꯣꯟꯕ ꯁꯤꯡꯍꯥꯠꯇꯒꯤ NH 102B ꯄꯔꯤꯡꯒꯤ ꯃꯐꯝ ꯑꯃꯗꯒꯤ ꯃ꯭ꯌꯥꯟꯃꯥꯔꯒꯤ ꯐꯥꯏꯃꯣꯜ ꯚꯤꯂꯦꯖꯇꯒꯤ ꯈꯨꯞꯁꯤꯌꯥꯟ ꯈꯥꯏ ꯕꯣꯋꯥꯂꯝꯁꯤ 31 ꯀꯧꯕ ꯃꯤꯑꯣꯏ ꯑꯃꯒ ꯆꯨꯔꯆꯥꯟꯄꯨꯔꯒꯤ ꯁꯨꯋꯥꯡꯗꯥꯏ ꯈꯨꯜꯗꯒꯤ ꯇꯧꯈꯥꯟꯂꯥꯜ ꯊꯥꯡꯁꯤꯡ, ꯆꯍꯤ 34 ꯀꯧꯕ ꯃꯤꯑꯣꯏ ꯑꯃꯒ ꯀꯦꯟꯕꯣ ꯕꯥꯏꯛ ꯑꯃ ꯑꯃꯁꯨꯡ ꯁꯥꯄꯣꯟ ꯀꯦꯞ 55ꯗ ꯍꯥꯞꯂꯝꯕ ꯕ꯭ꯔꯥꯎꯟ ꯁꯨꯒꯔ ꯀꯤꯂꯣꯒ꯭ꯔꯥꯝ 2.127ꯒ ꯀꯣꯟꯅꯅ ꯐꯥꯔꯦ ꯍꯥꯏꯅ ꯉꯔꯥꯡ ꯅꯨꯃꯤꯗꯥꯡ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯃꯤꯆꯝꯁꯤꯡ ꯐꯥꯗꯦ ꯍꯥꯏꯔꯤꯕꯁꯤ ꯃꯆꯤꯟ ꯊꯤꯕ ꯑꯃꯁꯨꯡ ꯈ꯭ꯔꯤꯁꯇꯤꯌꯥꯟ ꯑꯃ ꯑꯣꯏꯅ ꯌꯥꯝꯅ ꯏꯀꯥꯏꯅꯤꯡꯉꯥꯏꯅꯤ꯫ RNLPM꯫ ꯀꯨꯀꯤ ꯏꯟꯄꯤ ꯃꯅꯤꯄꯨꯔꯅ ꯃꯥꯡꯈ꯭ꯔꯤꯕ ꯃꯤꯑꯣꯏꯁꯤꯡ ꯃꯈꯣꯏꯅ ꯐꯥꯗꯦ ꯍꯥꯏꯔꯛꯂꯤꯕꯁꯤ ꯈ꯭ꯋꯥꯏꯗꯒꯤ ꯃꯆꯤꯟ ꯊꯤꯕ ꯑꯃꯗꯤ ꯈ꯭ꯔꯤꯁꯇꯤꯌꯥꯟ ꯑꯃ ꯑꯣꯏꯅ ꯌꯥꯝꯅ ꯏꯀꯥꯏꯅꯤꯡꯉꯥꯏꯅꯤ ꯍꯥꯏꯅ ꯔꯣꯡꯃꯩ ꯅꯥꯒꯥ ꯂꯨꯞ ꯐꯣꯔꯝ ꯃꯅꯤꯄꯨꯔ ꯏꯝꯐꯥꯜ ꯂꯨꯋꯥꯡꯒ꯭ꯔꯤꯌꯟꯒꯤ ꯃꯦꯝꯕꯔ ꯃꯥꯔꯁꯤ ꯒꯥꯡꯃꯩꯅ ꯐꯣꯡꯗꯣꯛꯈ꯭ꯔꯤ꯫ ꯋꯥꯐꯝ ꯑꯁꯤ ꯊꯥ ꯑꯁꯤꯒꯤ 13ꯗ ꯐꯥꯖꯤꯟꯈꯤꯕꯗꯒꯤ ꯉꯁꯤ ꯐꯥꯎꯕ ꯃꯐꯝ ꯈꯪꯗ꯭ꯔꯤꯕ ꯅꯥꯒꯥ ꯃꯤꯆꯝ ꯇꯔꯨꯛꯄꯨ ꯇꯦꯛꯇ ꯀꯥꯏꯗꯅ ꯊꯥꯗꯣꯛꯎ ꯍꯥꯏꯕꯒꯤ ꯗꯤꯃꯥꯟ ꯇꯧꯔꯗꯨꯅ ꯉꯔꯥꯡ ꯅꯥꯒꯥ ꯋꯨꯃꯦꯟꯁ ꯌꯨꯅꯤꯌꯟꯒꯤ ꯃꯤꯠꯌꯦꯡ ꯃꯈꯥꯗ ꯇ꯭ꯔꯥꯐꯤꯛ ꯄꯣꯏꯟꯠ ꯐꯥꯎꯕꯗꯁꯨ ꯄꯦꯟꯗꯕ ꯈꯣꯜꯂꯥꯎꯁꯤꯡ ꯂꯥꯎꯗꯨꯅ ꯔꯦꯂꯤ ꯑꯃ ꯆꯠꯈꯤ꯫ ꯃꯥꯅ ꯃꯈꯥ ꯇꯥꯅ ꯍꯥꯏ, ꯃꯤꯆꯝ 18 ꯐꯥꯈꯤꯕ ꯃꯇꯝꯗ ꯄꯨꯟꯅ ꯐꯥꯔꯒ ꯇꯣꯉꯥꯟ ꯇꯣꯉꯥꯟꯅ ꯄꯨꯈꯤ ꯍꯥꯏꯕꯁꯤꯒꯤ ꯈꯨꯗꯝ ꯆꯥꯡꯗꯝ ꯂꯩꯔꯤ꯫ ꯀꯨꯀꯤ ꯀꯥꯡꯂꯨꯞꯅ ꯀꯔꯝꯕ ꯃꯇꯝꯗ ꯑꯆꯨꯝꯕ ꯉꯥꯡꯂꯛꯀꯅꯤ ꯍꯥꯏꯕꯁꯤ ꯈꯪꯕ ꯉꯝꯗꯦ꯫ ꯂꯣꯏꯅꯅ ꯄꯥꯁꯇꯔ ꯑꯍꯨꯝ ꯍꯥꯠꯈꯤꯕ ꯊꯧꯗꯣꯛ ꯑꯗꯨꯁꯨ ꯀꯨꯀꯤꯁꯤꯡꯅꯅꯤ ꯍꯥꯏꯕꯁꯤ ꯃꯤꯄꯨꯝ ꯈꯨꯗꯤꯡꯅ ꯈꯪꯂꯕ ꯉꯥꯛꯇꯅꯤ꯫ ꯀꯨꯀꯤ ꯏꯟꯄꯤ ꯃꯅꯤꯄꯨꯔꯅ ꯑꯔꯥꯟꯕ ꯉꯥꯡꯕ ꯇꯣꯛꯇꯨꯅ ꯑꯆꯨꯝꯕ ꯆꯠꯅꯕ ꯍꯣꯠꯅꯕꯤꯌꯨ ꯍꯥꯏꯈꯤ꯫ ꯃꯤꯆꯝ ꯇꯔꯨꯛꯀꯤ ꯃꯇꯥꯡꯗ ꯀꯨꯀꯤ ꯃꯤꯂꯤꯇꯦꯟꯠꯁꯤꯡꯅ ꯑꯁꯤꯒꯨꯝꯕ ꯊꯧꯑꯣꯡ ꯆꯠꯊꯔꯛꯂꯕ ꯐꯥꯎꯕꯗ ꯁ꯭ꯇꯦꯠ ꯑꯃꯗꯤ ꯌꯨꯅꯤꯌꯟ ꯂꯩꯉꯥꯛꯅ ꯃꯈꯣꯏꯕꯨ ꯀꯔꯤꯒꯤꯗꯃꯛꯇ ꯌꯣꯛꯈꯠꯇꯨꯅ ꯊꯝꯂꯤꯕꯅꯣ ꯍꯪꯈꯤ꯫ ꯂꯩꯉꯥꯛ ꯂꯩꯇ꯭ꯔꯤꯉꯩ ꯃꯅꯨꯡꯗ ꯂꯩꯉꯥꯛ ꯁꯦꯝꯕꯗꯤ ꯄꯨꯝꯅꯃꯛꯅ ꯄꯥꯝꯅꯈꯤ, ꯑꯗꯨꯕꯨ ꯉꯁꯤ ꯂꯩꯉꯥꯛ ꯂꯤꯡꯂꯕ ꯃꯇꯝꯁꯤꯗ ꯂꯨꯆꯤꯡꯕꯁꯤꯡꯅ ꯃꯐꯝ ꯈꯪꯗ꯭ꯔꯤꯕ ꯃꯤꯑꯣꯏꯁꯤꯡ ꯊꯤꯗꯣꯛꯅꯕ ꯍꯣꯠꯅꯗ꯭ꯔꯤꯕ ꯀꯔꯤꯒꯤꯅꯣ ꯍꯥꯏꯅꯁꯨ ꯍꯪꯈꯤ꯫ ꯀꯨꯀꯤ ꯇꯦꯔꯣꯔꯤꯁꯠꯀꯤ ꯃꯥꯌꯣꯛꯇ ꯊꯕꯛ ꯂꯧꯈꯠꯂꯒꯅꯤ꯫ Naga National Council, Federal Government of Nagaland, FGNꯅ ꯑꯆꯨꯝꯕ ꯋꯥꯈꯜ ꯈꯟꯕ ꯃꯤꯑꯣꯏꯁꯤꯡ ꯑꯃꯁꯨꯡ ꯖꯥꯇꯤꯁꯤꯡꯒ ꯄꯨꯟꯅ ꯀꯨꯀꯤ ꯇꯦꯔꯣꯔꯤꯁꯠꯁꯤꯡꯒꯤ ꯃꯥꯌꯣꯛꯇ ꯊꯕꯛ ꯂꯧꯈꯠꯄ ꯍꯧꯔꯒꯅꯤ ꯍꯥꯏꯅ ꯂꯥꯎꯊꯣꯛꯈ꯭ꯔꯦ꯫ Naga National Council, NNC, Federal Government of Nagaland, FGNꯅ ꯍꯥꯏ, ꯀꯨꯀꯤ ꯈꯨꯠꯂꯥꯏ ꯄꯥꯏꯕ ꯇꯦꯔꯣꯔꯤꯁꯠꯁꯤꯡꯅ ꯆꯠꯊꯔꯤꯕ ꯀ꯭ꯔꯤꯃꯤꯅꯦꯜꯒꯤ ꯑꯣꯏꯕ ꯊꯕꯛ ꯊꯧꯔꯝꯁꯤꯡ ꯑꯁꯤ ꯈꯥꯡꯂꯒ ꯑꯁꯨꯛ ꯀꯨꯏꯅ ꯃꯇꯝ ꯑꯁꯤꯗ ꯌꯦꯡꯂꯒ ꯂꯥꯛꯄꯅꯤ꯫ ꯑꯗꯨꯝ ꯑꯣꯏꯅꯃꯛ, ꯃꯁꯥꯒꯤ ꯂꯝ ꯂꯩꯖꯗꯕ ꯀꯨꯀꯤ ꯇꯦꯔꯣꯔꯤꯁꯠꯁꯤꯡꯅ ꯆꯠꯊꯔꯛꯄ ꯇꯦꯔꯣꯔꯤꯁꯠꯀꯤ ꯊꯧꯑꯣꯡꯁꯤꯡ ꯑꯃꯁꯨꯡ ꯏꯃꯨꯡ ꯅꯩꯃꯨ ꯇꯥꯅꯕ ꯄꯥꯝꯕ ꯃꯆꯠ ꯑꯁꯤ ꯃꯤꯑꯣꯏꯕꯅ ꯆꯠꯀꯗꯕ ꯂꯤꯆꯠꯀꯤ ꯋꯥꯡꯃ ꯂꯥꯟꯈ꯭ꯔꯕꯅ ꯃꯈꯣꯏꯒꯤ ꯃꯊꯛꯇ ꯊꯕꯛ ꯂꯧꯈꯠꯅꯕ ꯐꯤꯔꯦꯞ ꯑꯁꯤ ꯂꯧꯔꯛꯄꯅꯤ ꯍꯥꯏꯔꯤ꯫ NNC FGNꯅ ꯍꯥꯏ, ꯀꯨꯀꯤ ꯇ꯭ꯔꯥꯏꯕꯦꯜ ꯌꯨꯅꯤꯌꯟ ꯑꯃꯁꯨꯡ ꯃꯁꯤꯒꯤ ꯃꯦꯝꯕꯔꯁꯤꯡ ꯑꯃꯗꯤ ꯅꯥꯒꯥ ꯅꯠꯇꯕ ꯐꯨꯔꯨꯞꯁꯤꯡꯅ ꯅꯥꯒꯥꯒꯤ ꯂꯝ ꯃꯅꯨꯡꯗ ꯌꯥꯝꯅ ꯏꯪꯅ ꯇꯞꯅ ꯑꯃꯁꯨꯡ ꯊꯃꯣꯏ ꯁꯦꯡꯅ ꯂꯩꯃꯤꯟꯅꯗꯨꯅ ꯂꯥꯛꯂꯤ꯫ ꯃꯈꯣꯏꯁꯤꯡ ꯑꯁꯤ ꯑꯩꯈꯣꯏꯒꯤ ꯏꯆꯤꯜ ꯏꯅꯥꯎꯅꯤ ꯈꯜꯂꯤꯕꯅꯤ꯫ ꯑꯁꯤꯒꯨꯝꯕ ꯐꯨꯔꯨꯞꯁꯤꯡ ꯑꯗꯨ ꯅꯠꯇꯅ NNCꯅ ꯀꯅꯥꯒꯨꯝꯕ ꯒ꯭ꯔꯨꯞ ꯅꯠꯇ꯭ꯔꯒꯅ ꯀꯅꯥꯒꯨꯝꯕ ꯑꯃꯠꯇꯕꯨ ꯃꯁꯛ ꯈꯪꯗꯦ ꯍꯥꯏꯔꯤ꯫ ꯃꯤꯌꯥꯝꯒꯤ ꯃꯍꯧꯁꯥꯒꯤ ꯄꯨꯟꯁꯤꯗ ꯑꯀꯥꯏꯕ ꯊꯣꯛꯍꯟꯕꯒ ꯂꯣꯏꯅꯅ ꯅꯥꯒꯥ ꯑꯃꯁꯨꯡ ꯌꯨꯝꯂꯣꯟꯅꯅ ꯂꯩꯃꯤꯟꯅꯔꯤꯕ ꯌꯦꯜꯍꯧ ꯃꯤꯌꯥꯝꯗ ꯑꯀꯥꯏꯕ ꯄꯤꯔꯤꯕ ꯏꯂꯤꯒꯦꯜ ꯏꯃꯤꯒ꯭ꯔꯦꯟꯠꯁꯤꯡ, ꯔꯤꯐ꯭ꯌꯨꯖꯤꯁꯤꯡ ꯑꯃꯁꯨꯡ ꯈꯨꯠꯂꯥꯏ ꯄꯥꯏꯕ ꯇꯦꯔꯣꯔꯤꯁꯠꯁꯤꯡ ꯏꯪꯅ ꯆꯤꯛꯅ ꯂꯩꯖꯕ ꯄꯥꯝꯕ ꯃꯤꯌꯥꯝ ꯑꯃꯁꯨꯡ ꯖꯥꯇꯤꯁꯤꯡꯒꯤ ꯌꯦꯛꯅꯕꯅꯤ꯫ ꯑꯁꯤꯒꯨꯝꯕ ꯑꯦꯟꯇꯤ ꯄꯤꯄꯜꯁ ꯑꯃꯁꯨꯡ ꯑꯦꯟꯇꯤ ꯅꯦꯁꯅꯦꯜ ꯑꯣꯏꯕ ꯀꯥꯡꯕꯨ ꯑꯁꯤ ꯃꯤꯌꯥꯝ ꯄꯨꯟꯅ ꯁꯦꯡꯗꯣꯛꯈꯤꯒꯗꯕꯅꯤ ꯍꯥꯏꯅ ꯑꯀꯟꯕ ꯋꯥꯐꯝ ꯊꯝꯂꯛꯂꯤ꯫ ꯅꯥꯒꯥꯁꯤꯡꯅ ꯃꯈꯣꯏꯅ ꯂꯩꯔꯤꯕ ꯂꯝ, ꯐꯨꯔꯨꯞ ꯑꯃꯁꯨꯡ ꯃꯐꯝꯒꯤ ꯈꯦꯠꯅꯕ ꯊꯝꯗꯅ ꯏꯁꯥꯒꯤ ꯂꯝ ꯑꯃꯁꯨꯡ ꯖꯥꯇꯤ ꯀꯟꯅꯕ ꯄꯨꯟꯅ ꯄꯨꯟꯁꯤꯟꯕ ꯃꯇꯝ ꯌꯧꯔꯦ ꯍꯥꯏꯗꯨꯅꯁꯨ ꯄꯥꯎꯁꯤꯗ ꯃꯈꯥ ꯇꯥꯔꯤ꯫ ꯀꯣꯝꯗꯤ ꯀꯣꯝ ꯑꯣꯏꯅ ꯑꯗꯨꯃꯛ ꯂꯩꯒꯅꯤ꯫ ꯀꯣꯝ ꯐꯨꯔꯨꯞ ꯑꯁꯤ ꯑꯄꯤꯛꯄ ꯃꯤꯁꯤꯡ ꯌꯥꯝꯖꯗꯕ ꯐꯨꯔꯨꯞ ꯑꯃ ꯑꯣꯏꯔꯕꯁꯨ, ꯆꯥꯔꯣꯜ ꯁꯨꯔꯣꯜ ꯀꯌꯥ ꯏꯪꯅ ꯆꯤꯛꯅ ꯑꯃꯁꯨꯡ ꯅꯨꯡꯁꯤ ꯆꯥꯟꯅꯅ ꯃꯅꯤꯄꯨꯔꯗ ꯈꯨꯟꯗꯥꯔꯤꯕ ꯑꯇꯩ ꯐꯨꯔꯨꯞꯁꯤꯡꯒ ꯄꯨꯟꯅ ꯂꯩꯃꯤꯟꯅꯔꯛꯂꯤ ꯍꯥꯏꯅ ꯀꯣꯝ ꯌꯨꯅꯤꯌꯟꯅ ꯐꯣꯡꯗꯣꯛꯂꯗꯨꯅ, ꯀꯣꯝꯁꯤꯡꯅ ꯅ꯭ꯌꯨꯇ꯭ꯔꯦꯜ ꯑꯣꯏꯅ ꯏꯪꯅ ꯆꯤꯛꯅ ꯑꯇꯩ ꯐꯨꯔꯨꯞꯁꯤꯡꯒ ꯂꯣꯏꯅꯅ ꯑꯃꯅ ꯑꯃꯕꯨ ꯏꯀꯥꯏ ꯈꯨꯝꯅꯕ ꯈꯨꯝꯅꯅ ꯀꯥꯡꯂꯨꯞꯀꯤ ꯏꯔꯥꯡ ꯑꯃꯠꯇ ꯌꯥꯎꯗꯅ ꯂꯩꯔꯛꯂꯤ ꯍꯥꯏꯔꯤ꯫ ꯃꯨꯛꯅꯕ ꯐꯤꯕꯝ ꯂꯩꯕ ꯃꯐꯝ ꯑꯃꯗ ꯑꯄꯤꯛꯄ ꯐꯨꯔꯨꯞꯁꯤꯡꯗ ꯀꯥꯡꯕꯨ ꯑꯃꯗ ꯅꯠꯇ꯭ꯔꯒꯅ ꯑꯃꯗ ꯌꯥꯎꯅꯕ ꯄ꯭ꯔꯦꯁꯔ ꯄꯤꯔꯛꯄ ꯀꯌꯥ ꯂꯩꯔꯤ꯫ ꯑꯗꯨꯕꯨ ꯀꯣꯝ ꯐꯨꯔꯨꯞꯀꯤ ꯑꯣꯏꯅꯗꯤ ꯀꯣꯝꯗꯤ ꯀꯣꯝ ꯑꯣꯏꯅ ꯂꯩꯒꯅꯤ, ꯃꯁꯤꯒꯤ ꯐꯤꯔꯦꯞ ꯑꯁꯤꯗꯒꯤ ꯑꯍꯣꯡꯕ ꯂꯩꯇꯦ꯫ ꯀꯣꯝ ꯌꯨꯅꯤꯌꯟ ꯃꯅꯤꯄꯨꯔꯒꯤ ꯆꯦꯔꯣꯜ ꯑꯃꯅ ꯍꯥꯏ, ꯀꯣꯝꯁꯤꯡꯒꯤ ꯀꯜꯆꯔ ꯑꯥꯏꯗꯦꯟꯇꯤꯇꯤ, ꯇꯨꯡꯂꯝꯆꯠ ꯑꯃꯁꯨꯡ ꯄꯟꯊꯨꯡ ꯑꯗꯨ ꯃꯄꯥꯟꯒꯤ ꯄ꯭ꯔꯦꯁꯔꯅ ꯅꯝꯗꯨꯅ ꯍꯨꯝꯗꯨꯅ ꯄꯨꯕ ꯌꯥꯔꯣꯏ꯫ ꯑꯗꯨꯃꯥꯏꯅꯃꯛ ꯑꯄꯨꯟꯕ ꯐꯤꯔꯦꯞ, ꯑꯄꯥꯝꯕ ꯑꯃꯁꯨꯡ ꯀꯣꯝ ꯃꯤꯌꯥꯝꯒꯤ ꯌꯥꯏꯐ ꯊꯧꯔꯥꯡꯅ ꯆꯠꯀꯗꯕꯅꯤ꯫ ꯅ꯭ꯌꯨꯇ꯭ꯔꯦꯜ ꯑꯣꯏꯅ ꯂꯩꯖꯕ ꯐꯨꯔꯨꯞꯁꯤꯡꯕꯨ ꯑꯁꯣꯟꯕꯅꯤ ꯍꯥꯏꯅ ꯎꯔꯣꯏꯗꯕꯅꯤ꯫ ꯀꯣꯝꯒꯤ ꯑꯣꯏꯅꯗꯤ ꯂꯝꯗꯝ ꯑꯁꯤꯗ ꯈꯨꯟꯗꯥꯃꯤꯟꯅꯔꯤꯕ ꯐꯨꯔꯨꯞꯁꯤꯡꯒ ꯏꯪꯅ ꯆꯤꯛꯅ ꯏꯀꯥꯏ ꯈꯨꯝꯅꯅ ꯍꯤꯡꯃꯤꯟꯅꯕ ꯑꯆꯦꯠꯄ ꯐꯤꯔꯦꯞ ꯂꯩ꯫ ꯂꯝꯗꯝ ꯑꯁꯤꯗ ꯂꯩꯔꯤꯕ ꯈꯨꯟꯅꯥꯏ ꯑꯁꯤꯒꯤ ꯃꯤꯄꯨꯝ ꯈꯨꯗꯤꯡꯃꯛꯅ ꯀꯣꯝ ꯐꯨꯔꯨꯞꯀꯤ ꯄꯨꯋꯥꯔꯤ, ꯅ꯭ꯌꯨꯇ꯭ꯔꯦꯂꯤꯇꯤ, ꯏꯀꯥꯏ ꯈꯨꯝꯅꯕ ꯑꯃꯁꯨꯡ ꯇꯣꯞ ꯇꯣꯞꯄ ꯁꯛꯇꯝ ꯑꯗꯨꯕꯨ ꯏꯀꯥꯏ ꯈꯨꯝꯅꯅ ꯑꯃꯁꯨꯡ ꯄ꯭ꯔꯦꯁꯔ ꯄꯤꯕꯤꯗꯅ, ꯂꯣꯏꯅꯅ ꯐꯨꯔꯨꯞ ꯃꯁꯦꯜꯒꯤ ꯃꯔꯛꯇ ꯂꯩꯔꯤꯕ ꯅꯨꯡꯁꯤ ꯆꯥꯟꯅꯕ ꯑꯃꯁꯨꯡ ꯏꯪꯅ ꯆꯤꯛꯅ ꯂꯩꯖꯔꯤꯕ ꯐꯤꯕꯝ ꯑꯁꯤꯗ ꯑꯀꯥꯏꯕ ꯊꯣꯛꯍꯟꯕ ꯌꯥꯕ ꯊꯕꯛꯁꯤꯡ ꯇꯧꯕꯤꯗꯅꯕ ꯑꯥꯄꯤꯜ ꯇꯧꯔꯤ꯫ ꯀꯨꯀꯤꯅ ꯐꯥꯈꯤꯕ ꯊꯤꯕ ꯈꯪꯗ꯭ꯔꯤꯕ ꯅꯥꯒꯥ ꯇꯔꯨꯛ ꯎꯃꯪꯗ ꯊꯤꯔꯒ ꯃꯇꯝ ꯃꯥꯡꯍꯜꯂꯤ꯫ ꯍꯧꯈꯤꯕ ꯃꯦ 13ꯗ ꯀꯨꯀꯤ ꯈꯨꯠꯂꯥꯏ ꯄꯥꯏꯕꯁꯤꯡꯅꯤ ꯍꯥꯏꯅ ꯆꯤꯡꯅꯕꯁꯤꯡꯅ ꯊꯥꯗꯧ ꯆꯔꯆꯀꯤ ꯂꯨꯆꯤꯡꯕ ꯌꯥꯎꯅ ꯃꯤꯑꯣꯏ ꯑꯍꯨꯝ ꯍꯥꯠꯈ꯭ꯔꯕ ꯃꯇꯨꯡꯗ ꯅꯥꯒꯥꯅ ꯊꯥꯗꯧꯁꯤꯡ ꯑꯗꯨ ꯍꯥꯠꯄꯅꯤ ꯍꯥꯏꯅ ꯇꯥꯏꯁꯤꯟꯗꯨꯅ ꯅꯨꯃꯤꯠ ꯑꯗꯨꯗ ꯃꯤꯑꯣꯏ 18 ꯀꯨꯀꯤꯁꯤꯡꯅ ꯐꯥꯈꯤ꯫ ꯃꯗꯨꯒꯤ ꯃꯇꯨꯡꯗ ꯃꯤꯑꯣꯏ 12 ꯊꯥꯗꯣꯛꯂꯕ ꯃꯇꯨꯡꯗ ꯂꯦꯝꯍꯧꯕ ꯃꯤꯑꯣꯏ ꯇꯔꯨꯛ ꯑꯗꯨ ꯉꯁꯤ ꯐꯥꯎꯕ ꯊꯤꯕ ꯈꯪꯗꯅ ꯂꯥꯛꯂꯤ꯫ ꯁꯥꯡꯂꯕ ꯅꯨꯃꯤꯠ 7ꯅꯤ ꯑꯁꯤ ꯁꯦꯀꯨꯔꯤꯇꯤ ꯐꯣꯔꯁꯅ ꯆꯤꯡꯅꯕ ꯃꯐꯝꯁꯤꯡꯗ ꯁꯔꯆ ꯑꯣꯄꯔꯦꯁꯟ ꯇꯧꯗꯨꯅ ꯂꯥꯛꯂꯤ꯫ ꯃꯗꯨꯒꯤ ꯃꯍꯨꯠꯇ ꯁꯁꯄꯦꯟꯁꯟ ꯑꯣꯐ ꯑꯣꯄꯔꯦꯁꯟ ꯁꯨꯒꯤ ꯂꯨꯆꯤꯡꯕꯁꯤꯡ ꯐꯥꯗꯨꯅ ꯄꯨꯊꯣꯛꯍꯟꯒꯗꯕꯅꯤ ꯍꯥꯏꯅ ꯐꯦꯗꯔꯦꯁꯟ ꯑꯣꯐ ꯍꯥꯎꯃꯤ ꯑꯃꯗꯤ ꯚꯤꯂꯦꯖ ꯚꯂꯟꯇꯤꯌꯔ ꯐꯣꯔꯁ ꯃꯅꯤꯄꯨꯔꯅ ꯄꯨꯟꯅ ꯁꯍꯤ ꯇꯧꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜꯁꯤꯅ ꯃꯈꯥ ꯇꯥꯔꯗꯨꯅ ꯃꯤꯍꯥꯠ ꯑꯁꯤꯒꯤ ꯔꯤꯃꯨꯠ ꯄꯥꯏꯔꯤꯕ ꯁꯨꯒꯤ ꯂꯨꯆꯤꯡꯕ PS ꯍꯥꯎꯀꯤꯞꯄꯨ ꯐꯥꯗꯨꯅ ꯋꯥꯍꯪ ꯄꯥꯎꯍꯪ ꯇꯧꯔꯒꯗꯤ ꯐꯥꯈꯤꯕꯁꯤꯡ ꯑꯗꯨ ꯁꯣꯏꯗꯅ ꯐꯪꯒꯅꯤ꯫ ꯅꯥꯀꯜ ꯑꯃꯗꯅ ꯏꯟꯗꯤꯌꯥ ꯒꯣꯚꯔꯟꯃꯦꯟꯠꯅ ꯆꯥꯛ ꯏꯁꯤꯡ ꯄꯤꯗꯨꯅ, ꯁꯦꯂꯔꯤ ꯄꯤꯗꯨꯅ, ꯃꯌꯨꯝ ꯃꯀꯩ ꯁꯥꯕꯤꯗꯨꯅ ꯌꯣꯛꯇꯨꯅ ꯊꯝꯕ ꯑꯣꯏꯕꯅ ꯏꯟꯗꯤꯌꯥ ꯒꯣꯚꯔꯟꯃꯦꯟꯠꯀꯤ ꯃꯥꯏꯀꯩꯗꯒꯤ ꯋꯥꯐꯝ ꯑꯃ ꯊꯝꯂꯛꯄ ꯃꯇꯝꯗ ꯄꯨꯡꯈꯥꯏ ꯐꯥꯗꯅ ꯐꯥꯈꯤꯕꯁꯤꯡ ꯑꯗꯨ ꯁꯣꯏꯗꯅ ꯄꯨꯊꯣꯔꯛꯀꯅꯤ꯫ ꯂꯥꯟ ꯑꯁꯤ ꯌꯦꯜꯍꯧꯃꯤ ꯈꯨꯗꯤꯡꯃꯛꯇ ꯇꯥꯔꯛꯄ ꯑꯣꯏꯕꯅ ꯌꯦꯜꯍꯧ ꯐꯨꯔꯨꯞꯁꯤꯡ ꯄꯨꯟꯁꯤꯟꯗꯨꯅ ꯄꯨꯟꯕꯒꯤ ꯄꯥꯡꯒꯜ ꯑꯃꯅ ꯊꯦꯡꯅꯕ ꯆꯪꯏ꯫ ꯃꯤꯇꯩꯅ ꯃꯤꯇꯩꯒꯤ, ꯇꯥꯡꯈꯨꯜꯅ ꯇꯥꯡꯈꯨꯜꯒꯤ, ꯂꯤꯌꯥꯡꯃꯩꯅ ꯂꯤꯌꯥꯡꯃꯩꯒꯤ ꯍꯥꯏꯅ ꯏꯟꯊꯣꯛꯇꯨꯅ ꯊꯝꯕꯒꯤ ꯃꯇꯝ ꯅꯠꯇ꯭ꯔꯦ꯫ ꯃꯗꯨꯃꯛꯅ ꯑꯩꯈꯣꯏ ꯌꯦꯜꯍꯧꯃꯤꯁꯤꯡꯒꯤ ꯑꯣꯏꯕ ꯑꯄꯨꯟꯕꯒꯤ ꯋꯥꯔꯦꯞ ꯑꯃ ꯃꯆꯤꯟ ꯃꯅꯥꯎ ꯐꯝꯃꯤꯟꯅꯗꯨꯅ ꯑꯆꯦꯠꯄ ꯋꯥꯔꯦꯞ ꯑꯃ ꯂꯧꯗꯕ ꯌꯥꯗꯕꯒꯤ ꯇꯥꯟꯖꯥ ꯑꯃ ꯃꯥꯡꯗ ꯇꯥꯗꯨꯅ ꯂꯩꯔꯤ꯫ ꯃꯔꯝꯗꯨꯅ ꯂꯥꯛꯂꯤꯕ ꯃꯦ 28ꯒꯤ ꯑꯌꯨꯛ ꯄꯨꯡ 10:30 ꯇꯥꯕ ꯃꯇꯝꯗ ꯁꯨꯃꯥꯡ ꯂꯤꯂꯥ ꯁꯪꯂꯦꯟ Palace Compound Indigenous Peoples Meet ꯍꯥꯏꯅ ꯃꯤꯡꯊꯣꯟꯕ ꯑꯄꯨꯟꯕꯒꯤ ꯋꯥꯔꯦꯞ ꯑꯃ ꯂꯧꯔꯒꯅꯤ꯫ ꯃꯁꯤꯗ ꯏꯔꯩꯆꯥ ꯈꯨꯗꯤꯡꯃꯛꯅ ꯃꯇꯝ ꯆꯥꯅ ꯂꯥꯛꯇꯨꯅ ꯁꯔꯨꯛ ꯌꯥꯕꯤꯅꯕ ꯑꯄꯤꯜꯁꯨ ꯇꯧꯔꯛꯂꯤ꯫ MPꯒꯤ ꯑꯦꯛꯁꯤꯗꯦꯟꯠꯇ ꯃꯔꯤ ꯁꯤꯔꯦ, ꯑꯅꯤ ꯁꯣꯛꯂꯦ꯫ ꯃꯙ꯭ꯌ ꯄ꯭ꯔꯗꯦꯁꯀꯤ ꯑꯃꯔꯣꯍꯥ ꯗꯤꯁꯇ꯭ꯔꯤꯛꯇ ꯉꯔꯥꯡ ꯀꯥꯔ ꯑꯃꯅ ꯇ꯭ꯔꯛ ꯑꯃꯗ ꯊꯣꯝꯖꯤꯟꯕꯗꯒꯤ ꯃꯤꯑꯣꯏ ꯃꯔꯤ ꯁꯤꯈꯤꯕꯒ ꯂꯣꯏꯅꯅ ꯑꯇꯣꯞꯄ ꯑꯅꯤꯅ ꯑꯔꯨꯕ ꯐꯤꯕꯝꯗ ꯁꯣꯛꯂꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ ꯊꯧꯗꯣꯛ ꯑꯗꯨ ꯅꯍꯥꯟ ꯑꯌꯨꯛ ꯄꯨꯡ 4ꯔꯣꯝ ꯇꯥꯕꯗ ꯒꯖꯔꯣꯂꯥ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯈꯥꯂꯤꯄꯨꯔ ꯑꯦꯔꯤꯌꯥꯗ ꯅꯦꯁꯅꯦꯜ ꯍꯥꯏꯋꯦ 9ꯗ ꯊꯣꯛꯈꯤꯕꯅꯤ꯫ ꯃꯍꯥꯛꯅ ꯍꯥꯏꯈꯤ, ꯇ꯭ꯔꯛ ꯑꯃꯗ ꯊꯣꯝꯖꯤꯟꯕꯗꯨꯗ ꯀꯥꯔ ꯑꯗꯨꯗ ꯇꯣꯡꯂꯛꯄ ꯃꯤꯑꯣꯏ ꯃꯔꯤ ꯈꯨꯗꯛꯇ ꯁꯤꯕꯒ ꯂꯣꯏꯅꯅ ꯑꯇꯣꯞꯄ ꯑꯅꯤꯅ ꯁꯣꯛꯈꯤ꯫ ꯂꯩꯈꯤꯗ꯭ꯔꯕ ꯃꯤꯑꯣꯏꯁꯤꯡ ꯑꯗꯨꯒꯤ ꯃꯃꯤꯡ ꯃꯣꯍꯥꯃꯗ ꯁꯜꯃꯥꯟ, ꯗ꯭ꯔꯥꯏꯚꯔ ꯅꯁꯤꯝ ꯍꯥꯔꯤꯁ ꯑꯃꯁꯨꯡ ꯃꯁꯨꯛ ꯀꯧꯏ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯑꯁꯣꯛꯄꯁꯤꯡ ꯑꯗꯨ ꯍꯣꯁꯄꯤꯇꯥꯜ ꯑꯃꯗ ꯄꯨꯈꯠꯈꯤꯕꯒ ꯂꯣꯏꯅꯅ ꯃꯈꯣꯏꯒꯤ ꯐꯤꯕꯝꯁꯨ ꯂꯨꯅ ꯂꯩꯔꯤ꯫ ꯃꯤꯁꯤ ꯃꯤꯅꯥ ꯅꯪꯂꯤꯕ ꯃꯤꯑꯣꯏꯁꯤꯡ ꯑꯗꯨ ꯗꯦꯜꯂꯤ ꯇꯝꯅ ꯆꯠꯄꯒꯤ ꯂꯝꯕꯤꯗ ꯂꯥꯏꯕꯛ ꯊꯤꯕ ꯊꯧꯗꯣꯛ ꯑꯗꯨ ꯃꯥꯌꯣꯛꯅꯈꯤꯕꯅꯤ ꯍꯥꯏꯅꯁꯨ ꯃꯍꯥꯛꯅ ꯐꯣꯡꯗꯣꯔꯛꯂꯤ꯫ ꯃꯤꯆꯝ ꯇꯔꯨꯛ ꯂꯩꯈꯤꯗ꯭ꯔꯦ ꯍꯥꯏꯅ 190ꯒꯤ ꯆꯥꯡꯗ ꯆꯤꯡꯅꯔꯦ꯫ ꯁꯤꯔꯕꯗꯤ ꯃꯊꯧ ꯃꯉꯝ ꯄꯥꯡꯊꯣꯛꯅꯕ ꯁꯤꯟꯅꯕꯤꯔꯣ꯫ ꯄꯨꯡ 24ꯒꯤ ꯃꯅꯨꯡꯗ ꯂꯩꯔꯣꯟ ꯕꯥꯏꯐꯩ ꯈꯨꯜꯒꯤ ꯈꯨꯜꯂꯥꯛꯄ ꯑꯃꯁꯨꯡ ꯅꯨꯄꯤꯁꯤꯡ ꯐꯥꯒꯗꯕꯅꯤ꯫ NPU꯫ Naga ꯃꯤꯆꯝ ꯇꯔꯨꯛ ꯐꯥꯈ꯭ꯔꯒ ꯍꯧꯖꯤꯛ ꯐꯥꯎꯕ ꯊꯥꯗꯣꯔꯛꯇꯕ ꯑꯃꯁꯨꯡ ꯁꯦꯟꯇ꯭ꯔꯦꯜ ꯐꯣꯔꯁꯅ ꯊꯤꯕꯗꯁꯨ ꯐꯪꯗ꯭ꯔꯤ ꯍꯥꯏꯔꯗꯨꯅ ꯂꯩꯔꯣꯟ ꯕꯥꯏꯐꯩ ꯀꯨꯀꯤ ꯈꯨꯜꯒꯤ ꯈꯨꯜꯂꯥꯛꯄ ꯂꯥꯜꯕꯣꯏ ꯕꯥꯏꯐꯩ ꯑꯃꯗꯤ ꯈꯨꯜ ꯑꯁꯤꯒꯤ ꯅꯨꯄꯤ ꯚꯣꯂꯟꯇꯤꯌꯔꯁꯤꯡ ꯄꯨꯡ 24ꯒꯤ ꯃꯅꯨꯡꯗ ꯃꯅꯤꯄꯨꯔ ꯑꯃꯁꯨꯡ ꯌꯨꯅꯤꯌꯟ ꯂꯩꯉꯥꯛꯅ ꯐꯥꯒꯗꯕꯅꯤ ꯍꯥꯏꯅ ꯅꯥꯒꯥ ꯄꯤꯄꯜꯁ ꯌꯨꯅꯤꯌꯟ, NPUꯅ ꯗꯤꯃꯥꯟ ꯇꯧꯈ꯭ꯔꯤ꯫ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝꯗ ꯌꯨꯅꯤꯌꯟ ꯑꯁꯤꯒꯤ ꯏꯝꯐꯥꯜꯒꯤ ꯄ꯭ꯔꯁꯤꯗꯦꯟꯠ M ꯉꯔꯥꯡꯃꯤꯅ ꯍꯥꯏ, ꯃꯅꯤꯄꯨꯔ ꯂꯩꯉꯥꯛꯅ ꯄꯨꯡ 24ꯒꯤ ꯃꯅꯨꯡꯗ ꯃꯤꯌꯥꯝꯁꯤꯡ ꯐꯥꯈꯤꯕ ꯈꯨꯜ ꯑꯁꯤꯒꯤ ꯈꯨꯜꯂꯥꯛꯄ ꯐꯥꯗꯨꯅ ꯋꯥꯍꯪ ꯄꯥꯎꯍꯪ ꯆꯠꯊꯕꯗ ꯂꯣꯏꯅ ꯊꯣꯛꯂꯛꯀꯅꯤ꯫ ꯈꯨꯜ ꯑꯁꯤꯒꯤ ꯅꯨꯄꯤꯁꯤꯡꯅ ꯃꯤꯆꯝꯁꯤꯡꯕꯨ ꯐꯥꯔꯒ ꯀꯨꯀꯤ ꯇꯦꯔꯣꯔꯤꯁꯠꯁꯤꯡꯗ ꯁꯤꯟꯅꯈꯤꯕꯅꯤ, ꯃꯈꯣꯏꯁꯨ ꯐꯥꯒꯗꯕꯅꯤ꯫ ꯃꯤꯆꯝꯁꯤꯡ ꯑꯗꯨ ꯀꯗꯥꯏꯗꯒꯤ ꯐꯥꯈꯤ ꯑꯃꯁꯨꯡ ꯍꯥꯠꯂꯝꯂꯕꯁꯨ ꯀꯗꯥꯏꯗ ꯍꯥꯠꯂꯤ ꯍꯥꯏꯕꯗꯨꯁꯨ ꯈꯪꯒꯅꯤ꯫ ꯑꯩꯈꯣꯏꯒꯤ ꯑꯣꯏꯅꯗꯤ ꯂꯩꯈꯤꯗ꯭ꯔꯦ ꯍꯥꯏꯅ 190ꯒꯤ ꯆꯥꯡꯗ ꯆꯥꯎꯅ ꯆꯤꯡꯅꯔꯤ꯫ ꯀꯔꯤꯒꯨꯝꯕ ꯁꯤꯔꯝꯂꯕꯗꯤ ꯍꯛꯆꯥꯡꯁꯤꯡꯒꯤ ꯃꯊꯧ ꯃꯉꯝ ꯄꯥꯡꯊꯣꯛꯅꯕ ꯑꯩꯈꯣꯏꯗ ꯁꯤꯟꯅꯕꯤꯔꯣ ꯍꯥꯏꯈꯤ꯫ ꯃꯤꯆꯝ ꯇꯔꯨꯛꯄꯨ ꯀꯨꯀꯤ ꯏꯟꯄꯤ ꯃꯅꯤꯄꯨꯔꯅ ꯃꯈꯣꯏꯒꯤ ꯀꯁꯇꯗꯤꯗ ꯂꯩꯇꯦ ꯍꯥꯏꯔꯕꯁꯨ ꯃꯈꯣꯏꯗꯤ ꯁꯨꯗ ꯂꯩꯕ ꯀꯨꯀꯤ ꯇꯦꯔꯣꯔꯤꯁꯠꯁꯤꯡꯅ ꯐꯥꯕꯅꯤ꯫ ꯀꯨꯀꯤ ꯏꯟꯄꯤꯒꯤ ꯋꯥꯐꯝꯁꯤ ꯃꯆꯤꯟ ꯊꯤꯕ ꯑꯃꯁꯨꯡ ꯑꯣꯏꯗꯕ ꯉꯥꯡꯕꯒꯤ ꯑꯀꯤꯕ ꯂꯩꯇꯦ ꯇꯥꯛꯄꯅꯤ ꯍꯥꯏꯅꯁꯨ ꯑꯀꯟꯕ ꯋꯥꯐꯝ ꯐꯣꯡꯗꯣꯛꯂꯗꯨꯅ ꯃꯈꯣꯏ ꯇꯔꯨꯛꯀꯤ ꯃꯅꯨꯡꯗ ꯄꯥꯁꯇꯔ ꯑꯃꯗꯤ ꯆꯔꯆꯀꯤ ꯑꯣꯊꯣꯔꯤꯇꯤ ꯌꯥꯎꯔꯤꯕꯅꯤ ꯍꯥꯏꯈꯤ꯫ ꯍꯧꯖꯤꯛ ꯅꯥꯒꯥ ꯃꯤꯌꯥꯝꯒꯤ ꯑꯄꯥꯝꯕꯗꯤ ꯁꯨꯒꯤ ꯀꯨꯀꯤꯁꯤꯡꯗꯒꯤ ꯈꯨꯠꯂꯥꯏꯁꯤꯡ ꯂꯧꯈꯠꯄꯅꯤ ꯑꯃꯁꯨꯡ ꯁꯨ ꯍꯟꯗꯣꯛꯅꯕꯅꯤ꯫ ꯂꯣꯏꯅꯅ ꯀꯨꯀꯤꯂꯦꯟꯒꯤ ꯗꯤꯃꯥꯟ ꯇꯧꯔꯛꯄ ꯌꯥꯔꯣꯏ ꯍꯥꯏꯈꯤ꯫ ꯀꯨꯀꯤ ꯍꯥꯏꯔꯤꯕ ꯐꯨꯔꯨꯞ ꯑꯁꯤ ꯕꯪꯒ꯭ꯂꯥꯗꯦꯁ ꯑꯃꯁꯨꯡ ꯃ꯭ꯌꯥꯟꯃꯥꯔꯗꯒꯤ ꯂꯥꯛꯄ ꯉꯥꯛꯇꯅꯤ ꯍꯥꯏꯔꯗꯨꯅ ꯑꯩꯒꯤ ꯈꯨꯜꯒꯤ ꯆꯤꯌꯔꯃꯦꯟ ꯑꯩꯕꯨ ꯄꯣꯛꯄ ꯑꯍꯜꯅ ꯑꯣꯏꯔꯝꯕꯗꯒꯤ ꯀꯨꯀꯤꯁꯤꯡꯅ ꯆꯍꯤꯒꯤ ꯇꯦꯛꯁ ꯄꯤꯅꯕ ꯁꯦꯜ ꯂꯩꯇꯕ ꯃꯇꯝꯗ ꯑꯣꯛ ꯑꯣꯏꯅ ꯄꯨꯔꯛꯈꯤꯕ ꯎꯍꯧꯏ ꯍꯥꯏꯔꯗꯨꯅ ꯃꯤꯆꯝ ꯐꯥꯕꯒꯤ ꯊꯧꯗꯣꯛ ꯑꯁꯤ ꯑꯃꯨꯛ ꯍꯟꯅ ꯊꯣꯛꯍꯟꯗꯅꯕ ꯃꯅꯤꯄꯨꯔ ꯂꯩꯉꯥꯛꯅ ꯍꯣꯠꯅꯒꯗꯕꯅꯤ꯫ MLA ꯑꯃꯒ ꯑꯃꯒ ꯍꯨꯟꯅꯕ ꯇꯥꯅꯤꯡꯗꯦ꯫ ꯆꯤꯐ ꯃꯤꯅꯤꯁꯇꯔ, ꯀꯦꯕꯤꯅꯦꯠ ꯃꯤꯅꯤꯁꯇꯔꯁꯤꯡ ꯑꯃꯁꯨꯡ MP ꯑꯍꯨꯝꯅ ꯊꯕꯛ ꯄꯥꯏꯈꯠꯂꯨ꯫ ꯐꯥꯖꯤꯜꯂꯨꯕ ꯅꯨꯄꯤ 12ꯁꯨ ꯀꯟꯗꯤꯁꯟ ꯀꯤꯍꯟ ꯈꯪꯍꯟꯕꯗꯒꯤ ꯍꯧꯖꯤꯛ ꯋꯥꯈꯜꯗ ꯑꯀꯤꯕ ꯐꯥꯎꯗꯨꯅ ꯆꯥꯎ ꯊꯛꯎ ꯍꯥꯏꯕ ꯌꯥꯗ꯭ꯔꯦ ꯍꯥꯏꯈꯤꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯀꯣꯟꯁꯥ ꯈꯨꯜꯒꯤ ꯆꯤꯌꯔꯃꯦꯟ D Adam ꯂꯤꯌꯥꯡꯃꯩꯅꯁꯨ ꯃꯤꯆꯝꯁꯤꯡ ꯐꯥꯈꯤꯕ ꯊꯧꯗꯣꯛꯀꯤ ꯋꯥꯔꯤꯁꯤꯡ ꯃꯤꯌꯥꯝꯗ ꯂꯤꯈꯤ ꯍꯥꯏꯅ ꯄꯥꯎꯁꯤꯅ ꯃꯈꯥ ꯇꯥꯅ ꯄꯜꯂꯤ꯫ ꯇꯦꯟꯇꯛꯅ ꯁꯨꯝꯅ ꯃꯌꯥꯝꯗ ꯊꯝꯖꯒꯦ꯫ ꯑꯗꯨꯒ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫